ꯐꯤꯗꯕꯦꯛ ꯆꯦꯅꯦꯜꯅ ꯇꯥꯕꯤꯔꯤꯕꯁꯤꯡꯕꯨ ꯏꯀꯥꯏ ꯈꯨꯝꯅꯖꯕꯒ ꯂꯣꯏꯅꯅ ꯉꯁꯤ ꯗꯤꯁꯦꯝꯕꯔꯒꯤ ꯇꯥꯡ 13, ꯏꯪ ꯀꯨꯝꯖꯥ 2021, ꯅꯤꯡꯊꯧꯀꯥꯕ ꯅꯨꯃꯤꯠꯀꯤ ꯈꯣꯝꯖꯤꯟꯕ ꯄꯥꯎ ꯂꯧꯕꯤꯔꯁꯤ꯫ ꯋꯦꯁꯇꯔꯟ ꯀꯟꯇ꯭ꯔꯤꯒꯤ ꯑꯔꯣꯟꯕ ꯄꯥꯎꯒꯤ ꯂꯤꯈꯨꯟ ꯑꯃꯅ ꯍꯥꯏꯔꯤ ꯃꯗꯨꯗꯤ ꯌꯨꯀ꯭ꯔꯦꯟꯒꯤ ꯉꯝꯈꯩꯗ ꯇꯦꯡꯛ ꯑꯃꯁꯨꯡ ꯇꯣꯞꯀ ꯂꯣꯏꯅꯅ ꯔꯁꯤꯌꯥꯒꯤ ꯑꯥꯔꯃꯤ ꯂꯥꯈ 1 ꯂꯩ ꯍꯥꯏꯅ ꯑꯃꯦꯔꯤꯀꯥꯅ ꯍꯥꯏꯔꯤ꯫ ꯑꯃꯦꯔꯤꯀꯥ ꯑꯃꯁꯨꯡ ꯅꯦꯇꯣꯅ ꯍꯥꯟꯅꯅ ꯋꯥꯐꯝ ꯑꯁꯤꯒ ꯃꯔꯤ ꯂꯩꯅꯅ ꯋꯥꯔꯅꯤꯡ ꯄꯤꯔꯛꯈ꯭ꯔꯕ ꯂꯩꯔꯕꯅꯤ꯫ ꯌꯨꯀ꯭ꯔꯦꯟ ꯑꯃꯁꯨꯡ ꯔꯁꯤꯌꯥꯒꯤ ꯎꯪꯈꯠꯅꯔꯤꯕ ꯐꯤꯕꯝ ꯑꯁꯤꯅ ꯂꯩꯕꯥꯛ ꯑꯅꯤꯒꯤ ꯏꯀꯣꯅꯣꯃꯤꯗ ꯑꯆꯧꯕ ꯆꯩꯊꯦꯡ ꯑꯃ ꯑꯣꯏꯔꯕ ꯌꯥꯏ ꯍꯥꯏꯔꯤ꯫ ꯑꯃꯦꯔꯤꯀꯥꯒꯤ ꯎꯄꯔꯥꯁꯇ꯭ꯔꯄꯇꯤ ꯀꯃꯂꯥ ꯍꯦꯔꯤꯁꯀꯤ ꯑꯣꯏꯅ ꯆꯍꯤ ꯑꯃꯒꯤ ꯊꯕꯛ ꯄꯨꯕꯗ ꯄ꯭ꯔꯦꯁꯤꯗꯦꯟꯠ ꯖꯣ ꯕꯥꯏꯗꯦꯟꯒ ꯈꯖꯤꯛ ꯎꯪꯈꯠꯅꯕ ꯀꯌꯥ ꯂꯩꯔꯛꯂꯤ꯫ ꯀꯃꯂꯥ ꯍꯦꯔꯤꯁꯀꯤ ꯄꯣꯂꯤꯇꯤꯀꯦꯜ ꯀꯦꯔꯤꯌꯔꯗ ꯑꯆꯧꯕ ꯆꯩꯊꯦꯡ ꯑꯃ ꯐꯪꯂꯛꯂꯤ꯫ ꯂꯥꯛꯂꯤꯕ 2024ꯗ ꯖꯣ ꯕꯥꯏꯗꯦꯟꯅ ꯑꯃꯨꯛ ꯍꯟꯅ ꯄ꯭ꯔꯦꯁꯤꯗꯦꯟꯠ ꯀꯦꯟꯗꯤꯗꯦꯠ ꯑꯣꯏꯅ ꯏꯂꯦꯛꯁꯟ ꯂꯦꯞꯂꯕꯗꯤ ꯎꯄꯔꯥꯁꯇ꯭ꯔꯄꯇꯤꯒꯤ ꯀꯦꯟꯗꯤꯗꯦꯠ ꯑꯣꯏꯅ ꯀꯃꯂꯥ ꯍꯦꯔꯤꯁꯄꯨ ꯀꯦꯟꯗꯤꯗꯦꯠ ꯑꯣꯏꯅ ꯊꯥꯒꯠꯄ ꯌꯥꯔꯣꯏꯗꯧꯔꯤ꯫ ꯏꯟꯗꯤꯌꯟ ꯑꯣꯔꯤꯖꯤꯟ ꯒꯧꯇꯝ ꯔꯥꯘꯕꯟꯕꯨ ꯋꯥꯏꯠ ꯍꯥꯎꯁꯀꯤ ꯄꯥꯔꯁꯣꯅꯦꯜ ꯑꯣꯐꯤꯁ ꯃꯀꯣꯛ ꯑꯣꯏꯅ ꯐꯝ ꯍꯥꯏꯒꯠꯍꯟꯈ꯭ꯔꯦ꯫ ꯌꯨꯅꯤꯁꯦꯐꯀꯤ ꯑꯦꯛꯖꯤꯀ꯭ꯌꯨꯇꯤꯚ ꯗꯥꯏꯔꯦꯛꯇꯔ ꯑꯣꯏꯅ ꯈꯟꯈ꯭ꯔꯕ ꯀꯦꯊꯦꯔꯤꯟ ꯔꯥꯁꯦꯜꯒꯤ ꯃꯍꯨꯠ ꯒꯧꯇꯝꯅ ꯋꯥꯏꯠ ꯍꯥꯎꯁꯀꯤ ꯐꯝ ꯑꯁꯤ ꯄꯨꯒꯗꯧꯕꯅꯤ꯫ ꯄꯟꯕ ꯌꯥꯏ, ꯒꯧꯇꯝ ꯔꯥꯘꯕꯟ ꯀꯦꯊꯦꯔꯤꯟ ꯔꯥꯁꯦꯜꯒꯤ ꯗꯦꯄꯨꯇꯤ ꯑꯣꯏꯅ ꯋꯥꯏꯠ ꯍꯥꯎꯁꯇ ꯐꯝ ꯄꯨꯗꯨꯅ ꯂꯩꯔꯝꯕꯅꯤ꯫ 42ꯁꯨꯕ ꯅꯨꯄꯤ ꯂꯥꯟ ꯅꯤꯡꯁꯤꯡ ꯅꯨꯃꯤꯠ ꯑꯁꯥꯝ ꯃꯩꯔꯥ ꯄꯥꯏꯕꯤ ꯑꯄꯨꯟꯕ ꯂꯨꯞ ꯑꯝꯄꯥꯜꯅ ꯁꯤꯜ ꯂꯥꯡꯗꯨꯅ ꯉꯔꯥꯡ ꯀꯁꯥꯔ ꯖꯤꯂꯥ ꯃꯍꯩꯒꯥꯝ ꯈꯨꯟꯗ ꯊꯧꯅꯥ ꯂꯤꯡꯖꯦꯜ ꯑꯃ ꯍꯥꯞꯄꯤꯔꯝꯕꯅꯦ ꯍꯥꯏꯅ ꯑꯩꯍꯥꯛꯅ ꯈꯟꯖꯩ꯫ ꯑꯍꯥꯟꯕ ꯅꯨꯄꯤ ꯂꯥꯟꯗꯤ ꯃꯇꯝꯗꯨꯗ ꯆꯠꯊꯔꯛꯄꯗ ꯃꯇꯝꯗꯨꯒꯤ ꯅꯨꯄꯤꯅꯤ ꯑꯩꯍꯥꯛꯅ ꯊꯝꯖꯔꯤꯕꯁꯤ꯫ ꯑꯍꯥꯟꯕ ꯅꯨꯄꯤ ꯂꯥꯟꯗꯨꯒꯤ ꯉꯁꯥꯏꯒꯤ ꯀꯤꯅꯣꯠꯇ ꯊꯝꯕꯤꯈꯤꯕ ꯃꯇꯝꯗꯨꯒꯤ ꯅꯍꯥꯁꯤꯡꯅ ꯁꯥꯎꯅꯤꯡꯕꯗꯒꯤ ꯁꯣꯇꯣ ꯁꯥꯍꯦꯕꯀꯤ ꯃꯥꯒꯤ ꯕꯪꯒ꯭ꯂꯣ ꯃꯩ ꯊꯥꯔꯨꯕ, ꯃꯗꯨꯗꯒꯤ ꯍꯧꯔꯛꯄ ꯃꯇꯝꯗꯨꯒꯤ ꯕ꯭ꯔꯤꯇꯤꯁꯀꯤ ꯁꯥꯁꯟꯒꯤ ꯃꯥꯌꯣꯛꯇ ꯍꯧꯈꯤꯕ ꯅꯨꯄꯤ ꯂꯥꯟ ꯑꯗꯨꯕꯨꯅ ꯑꯍꯥꯟꯕ ꯅꯨꯄꯤ ꯂꯥꯟꯅꯤ꯫ ꯑꯗꯨꯒ ꯑꯅꯤꯁꯨꯕ ꯅꯨꯄꯤ ꯂꯥꯟ ꯑꯁꯤꯅ ꯇꯣꯞ ꯇꯣꯞꯄꯤ꯫ ꯃꯔꯝꯗꯤ ꯁꯣꯛ 1939ꯗ ꯍꯧꯈꯤꯕ ꯑꯅꯤꯁꯨꯕ ꯅꯨꯄꯤ ꯂꯥꯟ ꯑꯗꯨꯅ ꯏꯅꯤꯡꯊꯧ ꯃꯍꯥꯔꯥꯖ ꯆꯨꯔꯆꯥꯟ ꯁꯤꯡꯍꯅ ꯑꯩꯈꯣꯏꯒꯤ ꯂꯩꯕꯥꯛ ꯉꯥꯛꯂꯤꯉꯩ ꯃꯃꯤꯡꯇꯒꯤ ꯑꯣꯏꯅ ꯃꯍꯥꯛꯀꯤ ꯄꯋꯥꯔꯒꯤ ꯃꯈꯨꯠꯇ ꯂꯩꯈ꯭ꯔꯕ, ꯕ꯭ꯔꯤꯇꯤꯁꯀꯤ ꯈꯨꯠꯇ ꯂꯩꯈ꯭ꯔꯕ, ꯑꯗꯨꯒ ꯃꯃꯤꯡꯇꯒꯤ ꯑꯣꯏꯅ ꯂꯩꯕꯥꯛ ꯉꯥꯛꯂꯤꯉꯩꯒꯤ ꯃꯇꯝꯗꯨꯗ ꯑꯩꯅ ꯁꯨꯝ ꯇꯥꯖꯕꯗ ꯃꯁꯤ ꯑꯁꯦꯡꯕ ꯑꯣꯏꯔꯝꯒꯗ꯭ꯔꯥ? ꯑꯁꯦꯡꯕꯅꯤ, ꯑꯁꯦꯡꯕ꯫ ꯑꯗꯨ ꯑꯣꯏꯕ ꯇꯥꯔꯒꯗꯤ ꯉꯁꯤ ꯑꯁꯥꯝꯗ ꯂꯩꯔꯤꯕ ꯑꯩꯈꯣꯏꯒꯤ ꯃꯩꯇꯩꯁꯤꯡꯁꯤ ꯗꯕꯜ ꯁꯦꯟꯆꯨꯔꯤ, ꯆꯍꯤ 200 ꯍꯦꯜꯂꯝꯃꯅꯦꯕ꯫ ꯉꯁꯤ ꯐꯥꯎꯕꯗ ꯑꯁꯥꯝꯗꯒꯤ ꯑꯩꯈꯣꯏ ꯃꯩꯇꯩ ꯃꯤꯍꯨꯠ ꯑꯃ ꯆꯠꯂꯒ ꯑꯁꯥꯝ ꯂꯩꯉꯥꯛ ꯉꯁꯤ ꯌꯥꯎꯕ ꯏꯇꯥ ꯇꯥꯗꯕꯁꯤ ꯑꯩꯈꯣꯏ ꯑꯁꯥꯝꯒꯤ ꯄ꯭ꯔꯖꯥꯁꯤꯡꯁꯤ ꯂꯤꯡꯖꯦꯜ ꯃꯥꯟꯅꯗꯕꯩꯅꯤ ꯈꯪꯗꯦ, ꯑꯃꯅꯤ ꯈꯪꯗꯦ꯫ ꯉꯁꯤꯃꯛꯇꯁꯨ ꯆꯤꯐ ꯒꯦꯁ ꯑꯣꯏꯅ ꯂꯦꯡꯁꯤꯟꯕꯤꯔꯝꯃꯤꯕ ꯑꯃꯗꯤ ꯑꯗꯛꯁ, ꯑꯩꯈꯣꯏꯒꯤ ꯑꯗꯛꯁ ꯍꯥꯏꯕ꯭ꯔꯥ, ꯖꯤꯂꯥ ꯄꯔꯤꯁꯠꯀ ꯂꯦꯡꯁꯤꯟꯕ ꯃꯩꯇꯩ ꯑꯝꯇ ꯌꯥꯎꯗꯦ꯫ ꯑꯗꯨꯅ ꯃꯊꯪꯒꯤ ꯂꯥꯛꯄ ꯀꯥꯟꯗꯗꯤ ꯑꯩꯈꯣꯏ ꯃꯩꯇꯩꯅꯤꯅ ꯑꯁꯥꯝꯒꯤ ꯏꯁꯤꯡ ꯊꯥꯕꯅꯤꯅ ꯑꯩꯈꯣꯏꯁꯨ ꯑꯁꯥꯝꯒꯤ ꯂꯩꯉꯥꯛꯇ ꯌꯥꯎꯅꯅꯕ ꯑꯩꯈꯣꯏ ꯂꯤꯡꯖꯦꯜ ꯃꯥꯟꯅꯕ ꯑꯃ ꯗꯔꯀꯥꯔ ꯂꯩ, ꯂꯤꯡꯖꯦꯜ ꯃꯥꯟꯅꯕ ꯃꯤꯑꯣꯏꯁꯤꯡꯅꯤ꯫ ꯃꯄꯨꯡ ꯐꯥꯅ ꯃꯥꯌꯣꯛꯅꯅꯕꯒꯤ ꯑꯗꯨꯒꯨꯝꯕ ꯊꯧꯅꯥ ꯂꯤꯡꯖꯦꯜ ꯑꯃ ꯍꯥꯞꯄꯤꯔꯝꯕꯅꯦ ꯍꯥꯏꯅ ꯑꯩꯍꯥꯛꯅ ꯈꯟꯖꯩ꯫ ꯑꯗꯨꯁꯨ ꯑꯍꯥꯟꯕ ꯅꯨꯄꯤ ꯂꯥꯟꯗꯤ ꯃꯇꯝꯗꯨꯗ ꯆꯠꯊꯔꯛꯄꯗ ꯃꯇꯝꯗꯨꯒꯤ ꯅꯨꯄꯤꯒꯤ ꯑꯩꯍꯥꯛꯅ ꯊꯝꯖꯔꯤꯕꯁꯤ ꯑꯍꯥꯟꯕ ꯅꯨꯄꯤ ꯂꯥꯟꯗꯨꯒꯤ ꯉꯁꯥꯏꯒꯤ ꯀꯤꯅꯣꯠꯇ ꯊꯝꯕꯤꯈꯤꯕ ꯃꯇꯝꯗꯨꯒꯤ ꯅꯍꯥꯁꯤꯡꯅ ꯁꯥꯎꯅꯤꯡꯕꯗꯒꯤ ꯁꯣꯇꯣ ꯁꯥꯍꯦꯕꯀꯤ ꯃꯥꯒꯤ ꯕꯪꯒ꯭ꯂꯣ ꯃꯩ ꯊꯥꯔꯨꯕ, ꯃꯗꯨꯗꯒꯤ ꯍꯧꯔꯛꯄ ꯃꯇꯝꯗꯨꯒꯤ ꯕ꯭ꯔꯤꯇꯤꯁꯀꯤ ꯁꯥꯁꯟꯒꯤ ꯃꯥꯌꯣꯛꯇ ꯍꯧꯈꯤꯕ ꯅꯨꯄꯤ ꯂꯥꯟ ꯑꯗꯨꯕꯨꯅ ꯑꯍꯥꯟꯕ ꯅꯨꯄꯤ ꯂꯥꯟꯅꯤ꯫ ꯑꯗꯨꯒ ꯑꯅꯤꯁꯨꯕ ꯅꯨꯄꯤ ꯂꯥꯟ ꯑꯁꯤꯅ ꯇꯣꯞ ꯇꯣꯞꯄꯤ꯫ ꯃꯔꯝꯗꯤ ꯁꯣꯛ 1939ꯗ ꯍꯧꯈꯤꯕ ꯑꯅꯤꯁꯨꯕ ꯅꯨꯄꯤ ꯂꯥꯟ ꯑꯗꯨꯅ ꯏꯅꯤꯡꯊꯧ ꯃꯍꯥꯔꯥꯖ ꯆꯨꯔꯥꯆꯥꯟ ꯁꯤꯡꯍꯅ ꯑꯩꯈꯣꯏꯒꯤ ꯂꯩꯕꯥꯛ ꯉꯥꯛꯂꯤꯉꯩ ꯃꯃꯤꯡꯇꯒꯤ ꯑꯣꯏꯅ ꯃꯍꯥꯛꯀꯤ ꯄꯋꯥꯔꯒꯤ ꯃꯈꯨꯠꯇ ꯂꯩꯈ꯭ꯔꯕ, ꯕ꯭ꯔꯤꯇꯤꯁꯀꯤ ꯈꯨꯠꯇ ꯂꯩꯈ꯭ꯔꯕ, ꯑꯗꯨꯒ ꯃꯃꯤꯡꯇꯒꯤ ꯑꯣꯏꯅ ꯂꯩꯕꯥꯛ ꯉꯥꯛꯂꯤꯉꯩꯒꯤ ꯃꯇꯝꯗꯨꯗ ꯃꯄꯥꯟ ꯂꯝꯗ ꯕ꯭ꯔꯤꯇꯤꯁꯀꯤ ꯂꯩꯉꯥꯛ ꯑꯃꯗꯤ ꯃꯇꯝꯗꯨꯒ ꯕ꯭ꯔꯤꯇꯤꯁꯀ ꯂꯧꯇꯨꯅꯕ ꯑꯩꯈꯣꯏꯒꯤ ꯑꯦꯖꯦꯟꯠꯁꯤꯡꯒ ꯃꯥꯟꯅꯔꯒ ꯃꯄꯥꯟ ꯂꯝꯗ ꯊꯥꯗꯣꯛꯈꯤꯕꯗꯒꯤ ꯑꯩꯈꯣꯏꯒꯤ ꯆꯥꯅꯕ ꯀꯣꯟꯅꯔꯛꯇꯕꯗꯒꯤ ꯍꯧꯔꯛꯈꯤꯕ ꯑꯗꯨꯒꯨꯝꯂꯕ ꯅꯨꯄꯤ ꯂꯥꯟ꯫ ꯍꯥꯏꯔꯤꯕ ꯅꯨꯄꯤ ꯂꯥꯟ ꯑꯅꯤꯃꯛ ꯑꯁꯦ ꯀꯅꯥ ꯑꯃꯠꯇꯅ ꯀꯅꯥꯒꯨꯝꯕ ꯑꯩꯈꯣꯏ ꯂꯨꯆꯤꯡꯕ ꯂꯨꯆꯤꯡꯕꯤ ꯑꯃꯒꯤ ꯃꯈꯥꯗ ꯃꯁꯥ ꯃꯁꯥꯅ ꯆꯣꯡꯊꯣꯔꯛꯂꯒ ꯃꯌꯥꯝꯗ ꯈ꯭ꯋꯥꯏꯔꯝꯕꯟ ꯀꯩꯊꯦꯜ ꯍꯥꯏꯅ ꯕꯖꯥꯔ ꯑꯩꯈꯣꯏꯅ ꯉꯁꯤ ꯈꯪꯅꯔꯤꯕ ꯏꯝꯐꯥꯜꯒꯤ ꯃꯌꯣꯟꯗ ꯂꯩꯔꯤꯕ ꯈ꯭ꯋꯥꯏꯔꯝꯕꯟ United Manipuri Muslim Women Development Organizationꯅ ꯁꯤꯟꯗꯨꯅ ꯃꯍꯧꯁꯥꯒꯨꯝ ꯅꯨꯄꯤ ꯂꯥꯟꯒꯤ ꯊꯧꯔꯝ ꯆꯍꯤꯁꯤꯒꯤ ꯑꯣꯏꯅꯁꯨ ꯉꯔꯥꯡ ꯅꯣꯡꯃꯥꯏꯖꯤꯡ ꯅꯨꯃꯤꯠꯀꯤ ꯄꯨꯡ 11 ꯇꯥꯕ ꯃꯇꯝꯗ ꯃꯅꯤꯄꯨꯔ ꯄ꯭ꯔꯦꯁ ꯀ꯭ꯂꯕꯇ ꯄꯥꯡꯊꯣꯛꯈ꯭ꯔꯦ꯫ ꯀꯣꯚꯤꯗꯀꯤ ꯑꯅꯧꯕ ꯚꯦꯔꯤꯌꯦꯟꯠ ꯑꯣꯃꯤꯀ꯭ꯔꯣꯟ ꯑꯁꯥꯝꯗꯁꯨ ꯊꯨꯡꯂꯔꯦ꯫ ꯁꯥꯎꯗꯤ ꯑꯔꯕꯇꯒꯤ ꯍꯜꯂꯛꯄ ꯃꯤꯑꯣꯏ ꯑꯃꯒꯤ ꯍꯛꯆꯥꯡꯗ ꯀꯣꯚꯤꯗ ꯚꯦꯔꯤꯌꯦꯟꯠ ꯑꯁꯤ ꯊꯦꯡꯅꯕꯅꯤ꯫ ꯑꯣꯃꯤꯀ꯭ꯔꯣꯟꯅ ꯅꯥꯔꯕ ꯃꯤꯑꯣꯏ ꯑꯁꯤ ꯇꯦꯖꯄꯨꯔ ꯃꯦꯗꯤꯀꯦꯜ ꯀꯣꯂꯦꯖꯇ ꯄꯨꯁꯤꯟꯈ꯭ꯔꯦ ꯍꯥꯏꯔꯤ꯫ ꯄꯟꯕ ꯌꯥꯏ ꯃꯗꯨꯗꯤ ꯉꯔꯥꯡꯗꯇ ꯚꯥꯔꯠꯇ ꯀꯣꯚꯤꯗ-19ꯒꯤ ꯑꯅꯧꯕ ꯀꯦꯁ 07,774 ꯊꯦꯡꯅꯈꯤ, ꯑꯗꯨꯒ ꯃꯤꯑꯣꯏ 306ꯅ ꯁꯤꯈꯤ ꯍꯥꯏꯔꯤ꯫ ꯔꯥꯖ꯭ꯌꯒꯤ ꯑꯪꯒꯟꯋꯥꯗꯤ ꯀꯦꯟꯗ꯭ꯔ ꯈꯨꯗꯤꯡꯃꯛ ꯊꯤꯡꯖꯤꯟꯕ ꯌꯥꯅ ꯂꯩꯔꯦ꯫ ꯅꯦꯁꯅꯦꯜ ꯏꯗꯨꯀꯦꯁꯟ ꯄꯣꯂꯤꯁꯤ ꯆꯠꯅꯔꯛꯄꯒ ꯂꯣꯏꯅꯅ ꯑꯪꯒꯟꯋꯥꯗꯤ ꯀꯦꯟꯗ꯭ꯔꯁꯤꯡ ꯑꯁꯤ ꯊꯤꯡꯖꯤꯟꯈꯤꯕꯒꯤ ꯑꯣꯏꯊꯣꯛꯄ ꯂꯩꯕꯒꯤ ꯋꯥꯐꯝ ꯄꯜꯂꯗꯨꯅ ꯄꯥꯎ ꯑꯁꯤꯅ ꯍꯥꯏ, ꯑꯪꯒꯟꯋꯥꯗꯤꯒꯤ ꯃꯈꯥꯗ ꯄ꯭ꯔꯤ ꯄ꯭ꯔꯥꯏꯃꯥꯔꯤꯒꯤ ꯊꯥꯛꯄꯨ ꯇꯣꯉꯥꯟꯅ ꯊꯝꯕꯒꯤ ꯋꯥꯐꯝ ꯂꯩꯔꯝꯕꯗꯨ ꯍꯧꯈꯤꯕ ꯆꯍꯤ ꯀꯌꯥꯗꯒꯤ ꯀꯦꯟꯗ꯭ꯔ ꯑꯁꯤꯒꯤ ꯊꯧꯗꯥꯡ ꯅꯤꯡꯕ ꯀꯥꯏꯅꯤꯡꯉꯥꯏ ꯑꯣꯏꯅ ꯂꯩꯈꯤ꯫ ꯑꯃꯔꯣꯝꯗꯅ ꯑꯅꯧꯕ ꯏꯗꯨꯀꯦꯁꯟ ꯄꯣꯂꯤꯁꯤꯒꯤ ꯃꯈꯥꯗ ꯄ꯭ꯔꯤ ꯄ꯭ꯔꯥꯏꯃꯥꯔꯤ ꯊꯥꯛꯄꯨ ꯄ꯭ꯔꯥꯏꯃꯥꯔꯤ ꯊꯥꯛꯇ ꯄꯨꯁꯤꯟꯈꯤꯕ ꯌꯥꯕꯒꯤ ꯆꯥꯡ ꯋꯥꯡꯅ ꯂꯩꯔꯦ꯫ ꯍꯤꯔꯝ ꯑꯁꯤꯕꯨ ꯌꯥꯝꯅ ꯍꯛꯆꯤꯟꯅ ꯂꯧꯔꯗꯨꯅ ꯔꯥꯖ꯭ꯌꯒꯤ ꯆꯤꯐ ꯃꯤꯅꯤꯁꯇꯔ ꯗꯥꯛꯇꯔ ꯍꯦꯃꯟꯇ ꯕꯤꯁ꯭ꯋ ꯁꯔꯃꯥꯅ ꯀꯦꯕꯤꯅꯦꯠ ꯃꯤꯅꯤꯁꯇꯔ ꯑꯅꯤ ꯌꯥꯎꯅ ꯑꯋꯥꯡꯕ ꯊꯥꯛꯀꯤ ꯀꯃꯤꯇꯤ ꯑꯃꯁꯨ ꯁꯦꯝꯈ꯭ꯔꯦ꯫ ꯏꯟꯗꯤꯌꯥ ꯂꯩꯉꯥꯛ ꯑꯃꯁꯨꯡ ꯃ꯭ꯌꯥꯟꯃꯥꯔ ꯑꯣꯊꯣꯔꯤꯇꯤꯒ ꯏꯪ ꯀꯨꯝꯖꯥ 1995ꯗ ꯀꯁꯇꯝ ꯑꯦꯛ 1962, ꯁꯦꯛꯁꯟ 25 ꯑꯃꯁꯨꯡ ꯁꯕ ꯁꯦꯛꯁꯟ 1ꯒꯤ ꯃꯈꯥꯗ ꯐ꯭ꯔꯤ ꯇ꯭ꯔꯦꯗ ꯑꯦꯒ꯭ꯔꯤꯃꯦꯟꯠ ꯁꯥꯏꯟ ꯇꯧꯅꯗꯨꯅ ꯂꯩꯕꯥꯛ ꯑꯅꯤꯒꯤ ꯃꯔꯛꯇ ꯂꯩꯃꯥꯏꯒꯤ ꯑꯣꯏꯕ ꯂꯂꯣꯟ ꯏꯇꯤꯛ ꯇꯧꯅꯅꯕ ꯌꯥꯅꯈ꯭ꯔꯦ꯫ ꯉꯔꯥꯡ ꯅꯨꯃꯤꯗꯥꯡ ꯄꯨꯡ 7ꯇ ꯇꯝꯊꯤꯔꯕ ꯃꯩ ꯆꯥꯛꯄꯒꯤ ꯊꯧꯗꯣꯛ ꯑꯃꯅ ꯌꯨꯝ ꯃꯔꯤꯃꯨꯛ ꯇꯨꯝꯅ ꯎꯠ ꯑꯣꯏꯅ ꯆꯥꯛꯊꯦꯛꯍꯟꯈ꯭ꯔꯦ꯫ ꯁꯤꯜꯆꯔꯒꯤ ꯁꯔꯠꯄꯜꯂꯤꯒꯤ ꯎꯠꯇꯔꯥꯟꯆꯜ ꯄꯥꯔꯥꯗ ꯂꯩꯕ ꯃꯤꯑꯣꯏꯁꯤꯡꯅ ꯌꯨꯝ ꯑꯃꯗꯒꯤ ꯃꯩꯈꯨ ꯈꯨꯔꯛꯄ ꯎꯕꯗꯒꯤ ꯃꯥꯏꯀꯩꯗꯨ ꯇꯝꯅ ꯃꯤꯌꯥꯝ ꯆꯦꯟꯁꯤꯟꯅꯈꯤ꯫ ꯃꯩ ꯑꯗꯨ ꯇꯞꯅ ꯇꯞꯅ ꯃꯩꯆꯥꯛ ꯍꯦꯟꯒꯠꯂꯛꯄꯗꯒꯤ ꯃꯤꯄꯥꯏꯕ ꯍꯦꯟꯒꯠꯅꯔꯛꯈꯤ꯫ ꯃꯩ ꯆꯥꯛꯄꯒꯤ ꯊꯧꯗꯣꯛ ꯑꯗꯨ ꯃꯣꯅꯣꯇꯣꯁ ꯄꯥꯜꯒꯤ ꯆꯥꯛꯈꯨꯝꯗꯒꯤ ꯊꯣꯔꯛꯄꯅꯤ ꯍꯥꯏꯔꯤ꯫ ꯃꯆꯥꯅꯨꯄꯤꯅ ꯆꯥꯛꯈꯨꯝꯗ ꯆꯥꯛ ꯊꯣꯡꯕ ꯆꯪꯈꯤꯕꯗ ꯒ꯭ꯌꯥꯁ ꯁꯤꯂꯤꯟꯗꯔꯒꯤ ꯅꯣꯕ ꯑꯣꯟ ꯇꯧꯕ ꯈꯨꯗꯛꯇ ꯃꯩ ꯋꯥꯏꯔꯛꯄꯅꯤ ꯍꯥꯏꯔꯤ꯫ ꯃꯅꯥꯛ ꯅꯛꯄ ꯃꯤꯌꯥꯝꯅ ꯐꯥꯌꯔ ꯁꯔꯚꯤꯁꯇ ꯄꯥꯎ ꯄꯤꯈ꯭ꯔꯕꯁꯨ ꯃꯐꯝꯗꯨ ꯌꯧꯕꯒꯤ ꯆꯪꯐꯝ ꯈꯨꯕꯗꯒꯤ ꯇꯝꯊꯤꯕ ꯐꯤꯕꯝꯗꯨ ꯂꯥꯛꯁꯤꯟꯕ ꯉꯝꯍꯧꯗꯕꯅꯤ ꯍꯥꯏꯅ ꯐꯣꯡꯗꯣꯛꯂꯤ꯫ ꯔꯥꯖ꯭ꯌꯒꯤ ꯂꯩꯉꯥꯛꯅ ꯂꯧꯁꯤꯟꯈ꯭ꯔꯕ ꯃꯍꯩꯁꯪ 46,251ꯒꯤ ꯒꯣꯅꯣꯠꯁꯕ ꯂꯥꯛꯂꯤꯕ ꯆꯍꯤꯒꯤ ꯑꯦꯄ꯭ꯔꯤꯜ 5ꯗꯒꯤ 7 ꯐꯥꯎꯕ ꯑꯃꯁꯨꯡ ꯑꯦꯄ꯭ꯔꯤꯜꯒꯤ ꯇꯥꯡ 20ꯗꯒꯤ 22 ꯐꯥꯎꯕ ꯆꯠꯊꯔꯒꯅꯤ꯫ ꯍꯥꯏꯔꯤꯕ ꯒꯣꯅꯣꯠꯁꯕ ꯑꯁꯤꯒꯤ ꯐ꯭ꯔꯦꯝꯋꯥꯔꯛꯀꯤ ꯃꯇꯥꯡꯗ ꯔꯥꯖ꯭ꯌꯒꯤ ꯆꯤꯐ ꯃꯤꯅꯤꯁꯇꯔ ꯗꯥꯛꯇꯔ ꯍꯦꯃꯟꯇ ꯕꯤꯁ꯭ꯋ ꯁꯔꯃꯥꯅ ꯃꯍꯩꯂꯣꯏꯁꯪꯒꯤ ꯊꯧꯄꯨꯕꯁꯤꯡꯒ ꯈꯟꯅꯈ꯭ꯔꯦ꯫ ꯁꯥꯟꯅꯕꯨꯡꯒꯤ ꯄꯥꯎ꯫ ꯑꯦꯁꯦꯁ ꯇꯦꯁ ꯃꯦꯆ ꯑꯍꯥꯟꯕ ꯑꯣꯁꯇ꯭ꯔꯦꯂꯤꯌꯥꯅ 9 ꯋꯤꯀꯦꯠꯇ ꯃꯥꯏ ꯄꯥꯛꯈ꯭ꯔꯦ꯫ ꯑꯣꯁꯇ꯭ꯔꯦꯂꯤꯌꯥꯒꯤ ꯕꯣꯂꯔ ꯅꯦꯊꯟ ꯂꯤꯌꯣꯟꯅ ꯃꯁꯥꯒꯤ ꯋꯤꯀꯦꯠ 400 ꯄ꯭ꯂꯁ ꯂꯧꯗꯨꯅ ꯇꯦꯁ ꯀ꯭ꯔꯤꯀꯦꯠꯀꯤ 400 ꯄ꯭ꯂꯁ ꯋꯤꯀꯦꯠ ꯂꯧꯕ ꯉꯝꯕꯁꯤꯡꯒꯤ ꯔꯦꯀꯣꯔꯗꯇꯁꯨ ꯆꯟꯕ ꯉꯝꯈ꯭ꯔꯦ꯫ ꯃꯦꯛꯁ ꯚꯔꯁꯇꯦꯄꯟꯅ ꯑꯕꯨ ꯙꯥꯕꯤꯗ ꯁꯥꯟꯅꯔꯤꯕ Formula 1 car racing Grand Prix ꯃꯦꯆꯇ first world championship ꯇꯥꯈ꯭ꯔꯦ꯫ ꯂꯨꯏꯁ ꯍꯦꯃꯤꯜꯇꯟꯅ ꯑꯅꯤꯁꯨꯕ ꯄꯣꯖꯤꯁꯟ ꯐꯪꯈꯤ꯫ ꯄꯥꯎ ꯂꯣꯏꯖꯔꯦ꯫ ꯐꯤꯗꯕꯦꯛ ꯆꯦꯅꯦꯜꯅ ꯇꯥꯕꯤꯔꯤꯕꯁꯤꯡꯕꯨ ꯏꯀꯥꯏ ꯈꯨꯝꯅꯖꯔꯤ꯫ ꯑꯃꯨꯛꯀ ꯍꯟꯅ ꯆꯦꯅꯦꯜ ꯑꯁꯤꯕꯨ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯌꯨ꯫